ꯕꯕꯥꯅ ꯃꯃꯥꯅ ꯍꯥꯏ, "ꯃꯊꯪ ꯃꯄꯣꯛꯇꯗꯤ ꯅꯦꯒ꯭ꯔꯣ ꯃꯄꯣꯛ ꯑꯣꯏꯅ ꯄꯣꯛꯑꯣ, ꯄꯥꯡꯒꯜ ꯀꯟꯅ ꯇꯤꯛ ꯇꯤꯛ ꯂꯥꯎꯅꯕ"꯫ ꯃꯃꯥꯅꯁꯨ ꯍꯣꯏ ꯍꯥꯏ꯫ ꯃꯌꯥꯝ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯑꯩꯗꯣ ꯚꯤꯗꯤꯑꯣ ꯊꯥꯒꯠꯄꯁꯨ ꯉꯝꯗ꯭ꯔꯦ꯫ ꯊꯥꯃꯨꯛꯀꯤ ꯆꯥꯡ ꯍꯦꯟꯅ ꯚꯤꯗꯤꯑꯣ ꯊꯥꯒꯠꯄ ꯉꯝꯈꯤꯗ꯭ꯔꯦ꯫ ꯃꯔꯛꯁꯤꯗ ꯃꯃꯥꯁꯨ ꯂꯩꯈꯤꯗ꯭ꯔꯦꯕꯀꯣ꯫ ꯑꯗꯣ ꯃꯃꯥ ꯂꯩꯈꯤꯗꯕꯗꯣ ꯃꯥꯔꯆꯀꯤ ꯗꯦꯠ 29ꯗꯅꯦ꯫ ꯑꯗꯨꯅ ꯆꯩꯔꯥꯎꯕ ꯍꯌꯦꯡꯅꯤ ꯍꯥꯏꯕꯒꯨꯝꯕ ꯉꯁꯤꯒꯨꯝꯕꯗꯅꯦꯕꯀꯣ꯫ ꯑꯗꯣ ꯃꯃꯥꯗꯣ ꯍꯥꯔꯠꯀꯤ ꯑꯅꯥꯕ ꯂꯩꯕꯒꯤ ꯆꯍꯤ 3-4 ꯍꯦꯟꯅ ꯅꯥꯔꯒ ꯂꯩꯔꯝꯃꯦ꯫ ꯉꯁꯤꯒ ꯊꯥꯔꯒ ꯅꯨꯃꯤꯠ 15ꯅꯤꯃꯨꯛ ꯁꯨꯔꯦ ꯃꯃꯥ ꯂꯩꯈꯤꯗꯕ꯫ ꯕꯕꯥꯒ ꯃꯃꯥꯒ ꯑꯩꯈꯣꯏ ꯑꯍꯨꯝꯈꯛ ꯂꯩꯖꯕꯅꯦꯕꯀꯣ꯫ ꯁꯤꯗ ꯃꯃꯥꯁꯨ ꯑꯃꯨꯛꯀ ꯂꯩꯈꯤꯗ꯭ꯔꯦ꯫ ꯑꯗꯨꯅ 24 ꯑꯋꯥꯔꯁꯀꯤ ꯃꯅꯨꯡꯗ ꯃꯃꯥꯒ ꯑꯩꯒ ꯂꯣꯏꯅꯔꯤꯁꯦ ꯑꯗꯨꯝ 17 ꯑꯋꯥꯔꯁ ꯍꯦꯟꯅ ꯂꯣꯏꯅꯩꯌꯦꯕ ꯅꯣꯡꯃꯗ꯫ ꯃꯃꯥꯒꯤ ꯁꯦꯕꯥ ꯂꯥꯡꯕꯥꯗ ꯑꯩꯅ ꯂꯣꯏ ꯇꯧꯔꯒ ꯂꯩꯕꯅꯦ꯫ ꯃꯃꯥ ꯋꯥꯕ꯭ꯔꯥ, ꯅꯁꯥ ꯅꯨꯡꯉꯥꯏꯇꯕ꯭ꯔꯥ ꯍꯥꯏꯅ ꯑꯗꯨꯝ ꯇꯠꯇꯅ ꯍꯪꯕꯅꯦ꯫ ꯑꯗꯣ ꯃꯃꯥꯅꯗꯤ ꯃꯥꯒꯤ ꯑꯋꯥꯕ ꯅꯨꯡꯉꯥꯏꯇꯕꯁꯤꯡꯗꯣ ꯑꯩꯅ ꯍꯦꯟꯅ ꯅꯨꯡꯉꯥꯏꯈꯤꯔꯣꯏ, ꯋꯥꯈꯤꯅꯦꯅ ꯑꯩꯉꯣꯟꯗꯗꯤ ꯑꯝꯇ ꯍꯥꯏꯗꯣꯛꯇꯦꯕꯀꯣ꯫ ꯕꯕꯥꯗꯗꯤ ꯍꯥꯏ꯫ ꯃꯃꯥꯗꯣ ꯑꯩ ꯊꯥꯗꯣꯛꯑ ꯆꯠꯈ꯭ꯔꯦ꯫ ꯃꯃꯥꯒꯤ ꯑꯔꯣꯏꯕ ꯃꯤꯀꯨꯞꯇꯨꯗꯁꯨ ꯑꯩ ꯎꯅꯕ ꯐꯪꯍꯧꯗꯦ꯫ ꯕꯕꯥꯅ ꯑꯩꯉꯣꯟꯗ ꯐꯣꯟ ꯇꯧꯔꯛꯑꯦ, ꯑꯗꯨ ꯑꯩꯅ ꯌꯧꯁꯤꯜꯂꯨꯕ ꯃꯇꯝꯗ ꯃꯃꯥꯗꯣ ꯃꯁꯥ ꯃꯅꯤꯜ ꯂꯩꯔꯝꯃꯦꯕꯀꯣ꯫ ꯑꯗꯨꯅ ꯃꯃꯥꯒꯤ ꯅꯨꯡꯁꯤꯕꯅ ꯑꯩ ꯉꯥꯎꯔꯦ ꯍꯧꯖꯤꯛꯀꯥꯟꯁꯦ꯫ ꯃꯃꯥꯁꯨ ꯌꯥꯝ ꯎꯅꯤꯡꯉꯦ꯫ ꯕꯕꯥ ꯃꯃꯥ ꯑꯩꯈꯣꯏ ꯑꯍꯨꯝꯈꯛ ꯂꯩꯃꯤꯟꯅꯕꯗ ꯃꯃꯥꯗꯣ ꯌꯥꯎꯗ꯭ꯔꯕꯅꯤꯅ ꯀꯩ ꯐꯥꯎꯔꯝꯒꯅꯤ? ꯑꯗꯨ ꯃꯃꯥꯗꯣ ꯕꯕꯥꯅ ꯍꯥꯏꯌꯦꯕꯀꯣ, ꯑꯩꯈꯣꯏ ꯑꯍꯨꯝ ꯍꯦꯛ ꯂꯩꯃꯤꯟꯅꯕꯗ ꯐꯣꯟ ꯌꯦꯡꯃꯤꯟꯅꯩ ꯅꯨꯃꯤꯗꯥꯡ ꯅꯨꯃꯤꯗꯥꯡꯗ ꯑꯩ ꯐꯣꯟꯁꯦ꯫ ꯕꯕꯥꯅ ꯃꯃꯥꯗ ꯍꯥꯏ, "ꯃꯊꯪ ꯃꯄꯣꯛꯇꯗꯤ ꯅꯦꯒ꯭ꯔꯣ ꯃꯄꯣꯛ ꯑꯣꯏꯅ ꯄꯣꯛꯑꯣ, ꯄꯥꯡꯒꯜ ꯀꯟꯅ ꯇꯤꯛ ꯇꯤꯛ ꯂꯥꯎꯅꯕ" ꯍꯥꯏ꯫ ꯃꯃꯥꯅꯁꯨ ꯍꯣꯏ ꯍꯥꯏ꯫ ꯃꯃꯥꯗꯣ ꯃꯄꯣꯛ ꯍꯥꯏꯕꯗꯨ ꯂꯩꯔꯝꯃꯗꯤ ꯑꯐꯕ ꯃꯄꯣꯛ, ꯑꯅꯥ ꯑꯌꯦꯛ ꯌꯥꯎꯗꯕ ꯃꯄꯣꯛ ꯑꯃ ꯑꯣꯏꯁꯅꯨ꯫ ꯑꯗꯣ ꯃꯃꯥꯒꯤ ꯚꯤꯗꯤꯑꯣ ꯑꯝꯇ ꯃꯥꯅ ꯆꯠꯈꯤꯕꯒꯤ ꯃꯥꯒꯤ ꯊꯧꯔꯝ ꯀꯔꯃꯒꯤ ꯚꯤꯗꯤꯑꯣꯁꯦ ꯑꯩ ꯅꯝꯃꯣꯏꯒꯦꯅ ꯈꯟꯕꯅꯦ꯫ ꯑꯗꯣ ꯃꯃꯥꯒꯤ ꯅꯤꯡꯁꯤꯡ ꯈꯨꯗꯝ ꯑꯃꯠꯇ ꯂꯩꯔꯔꯣꯏ ꯍꯥꯏꯅ ꯅꯝꯖꯕꯅꯦꯕꯀꯣ꯫ ꯑꯗꯣ ꯃꯌꯥꯝꯅꯁꯨ ꯁꯞꯄꯣꯔꯠ ꯇꯧꯕꯤꯔꯝꯃꯣ, ꯅꯨꯡꯁꯤꯕꯤꯔꯝꯃꯣ꯫ ꯑꯗꯨꯒ ꯁꯤꯗ ꯁꯤꯔꯤꯁꯦ ꯃꯃꯥꯒꯤ ꯑꯔꯣꯏꯕ ꯈꯨꯗꯣꯜꯅꯤ꯫ ꯃꯃꯥꯅ ꯅꯨꯡꯁꯤꯅ ꯁꯤꯕꯤꯔꯝꯕꯅꯤ꯫ ꯁꯤꯈꯛ ꯉꯥꯏꯔꯦ ꯃꯃꯥꯅ ꯑꯩꯉꯣꯟꯗ ꯄꯤꯕꯤꯔꯝꯕ꯫ ꯁꯤꯁꯤꯅ ꯃꯃꯥꯅ ꯑꯩꯕꯨ ꯂꯣꯏꯅꯗꯨꯅ ꯂꯩꯔꯤ ꯍꯥꯏꯅ ꯑꯗꯨꯝ ꯈꯜꯂꯦ꯫ ꯅꯨꯡꯁꯤ ꯃꯃꯥꯗꯣ, ꯃꯃꯥ ꯃꯆꯥꯒꯤ ꯃꯔꯤ ꯀꯅꯥꯅ ꯊꯥꯗꯠꯄ ꯉꯝꯒꯅꯤꯅ ꯍꯥꯏꯅꯔꯤꯅꯦ꯫ ꯑꯗꯨꯗꯨꯅ ꯃꯃꯥꯗꯣ ꯑꯩ ꯂꯩꯇ꯭ꯔꯤꯉꯩꯗ ꯂꯥꯏꯁꯤꯡꯅ ꯄꯨꯔꯒ ꯆꯠ ꯂꯩꯔꯝꯃꯦ꯫ ꯑꯗꯣ ꯃꯌꯥꯝ ꯚꯤꯗꯤꯑꯣꯁꯦ ꯌꯦꯡꯃꯤꯟꯅꯁꯦ, ꯑꯗꯨꯝ ꯃꯌꯥꯝ ꯁꯞꯄꯣꯔꯠ ꯇꯧꯕꯤꯔꯝꯃꯣ꯫ ꯑꯗꯣ ꯑꯩ ꯁꯤ ꯃꯃꯥ ꯂꯩꯈꯤꯗꯕꯒꯤ ꯋꯥꯈꯜ ꯉꯥꯎꯕꯁꯦ ꯑꯗꯨꯝ ꯀꯔꯝ ꯀꯥꯟꯗ ꯂꯣꯏꯗꯣꯏꯅꯣ ꯈꯪꯗꯦ꯫ ꯃꯤ ꯃꯌꯥꯝ ꯄꯨꯜꯂꯦ, ꯏꯃꯥꯟꯅꯕ ꯃꯌꯥꯝ ꯃꯔꯛꯇ ꯂꯩ, ꯑꯗꯨꯝ ꯐꯥꯎꯖꯤꯜꯂꯛꯑꯦ꯫ ꯃꯃꯥ ꯅꯨꯡꯁꯤꯕꯒꯤ ꯃꯌꯥꯏꯁꯦ ꯌꯥꯝ ꯀꯜꯂꯦ꯫ ꯑꯗꯨꯗꯤ ꯚꯤꯗꯤꯑꯣ ꯌꯦꯡꯃꯤꯟꯅꯔꯁꯦ ꯃꯌꯥꯝ꯫ ꯃꯩ ꯍꯧ ꯍꯧꯔꯦ ꯕꯥꯃꯣꯟꯒꯤ꯫ ꯑꯩ ꯂꯨꯖ ꯂꯣꯏꯔꯦ, ꯑꯗꯣ ꯗ꯭ꯔꯦꯁꯇꯤ ꯁꯦꯠꯇ꯭ꯔꯤ, ꯗ꯭ꯔꯦꯁ ꯁꯦꯠꯂ ꯂꯩ꯫ ꯑꯁꯣꯝ ꯅꯥꯀꯟꯗꯅ ꯏꯟꯁꯥꯡ ꯅꯥꯄꯤ ꯀꯩ ꯁꯦꯝꯕꯒꯤ ꯂꯩꯔꯝꯃꯅꯤ, ꯅꯥꯄꯤ ꯃꯆꯥ ꯃꯈꯩ꯫ ꯋꯥꯁꯦ ꯄꯨꯡ 9 ꯇꯥ ꯆꯠꯀꯅꯤ, ꯌꯥꯝ ꯊꯨꯃꯕꯁꯦ꯫ ꯉꯟꯇꯥ ꯂꯥꯏ ꯆꯠꯇꯣꯏꯔꯣ ꯃꯥꯅ? ꯀꯩꯅꯣ, ꯆꯥꯕ ꯊꯛꯄ ꯀꯩꯝ ꯌꯥꯎꯔꯣꯏꯗ꯭ꯔꯣ ꯍꯥꯏꯁꯦ? ꯑꯣ, ꯍꯣꯏ, ꯅꯨꯃꯤꯗꯥꯡ ꯑꯃꯨꯛꯀꯁꯨ ꯌꯥꯎꯗ ꯌꯥꯔꯣꯏꯀꯣ ꯑꯗꯨꯗꯤ꯫ ꯅꯪ ꯍꯧꯖꯤꯛ ꯊꯕꯛ ꯆꯤꯜꯂꯁꯨ꯫ ꯅꯪ ꯀꯩꯗꯧꯕꯅꯣ ꯆꯠꯇ꯭ꯔꯤꯁꯦ? ꯍꯥ? ꯑꯩꯗꯤ ꯅꯪ ꯐꯣꯟ ꯇꯧꯈꯤꯕ ꯄꯨꯡꯈꯥꯏꯃꯨꯛ ꯐꯥꯔꯀꯥꯟꯗ ꯃꯥ ꯗꯛ ꯂꯥꯛꯏꯔꯝꯃꯦꯕꯀꯣ꯫ ꯄꯨꯡꯈꯥꯏ ꯈꯔ ꯍꯦꯜꯂꯀꯥꯟꯗ꯫ ꯑꯗꯣ ꯀꯩꯅꯣ ꯈꯜꯂꯦ꯫ ꯋꯥꯐꯔ ꯁꯦꯝꯕ? ꯀꯨꯀꯔ ꯍꯥꯏꯌꯨ, ꯀꯥꯏ ꯋꯥꯐꯔꯅꯣ? ꯑꯣ, ꯀꯨꯀꯔ ꯍꯥꯏꯔꯣ? ꯉꯥ ꯃꯔꯨꯝꯒ ꯌꯥꯎꯔꯝꯃꯤꯅꯦ꯫ ꯀꯩ ꯉꯥ ꯃꯔꯨꯝ ꯅꯪꯒꯤꯅꯦ? ꯁꯤ ꯌꯥꯎꯔꯦ꯫ ꯃꯁꯥ꯫ ꯃꯀꯣꯛ ꯃꯔꯨ ꯀꯩꯀꯩ ꯉꯧꯕ ꯌꯥꯎꯅꯤ ꯍꯥꯏꯕꯅꯦ, ꯑꯗꯣ ꯁꯤ ꯌꯥꯗ꯭ꯔꯦ, ꯁꯤ ꯉꯥꯔꯤꯡꯈꯥꯁꯦ꯫ ꯑꯩꯗꯤ ꯁꯦꯝ ꯍꯩꯇꯔꯦꯀꯣ꯫ ꯌꯥꯔꯦ, ꯑꯗꯣ ꯅꯣꯏ ꯑꯦꯛꯇꯤꯚꯦꯠ ꯇꯧꯔꯣ꯫ ꯑꯩ ꯄꯤꯟ ꯅꯝꯕꯔꯗꯣ ꯍꯥꯏꯔꯛꯑꯒꯦ꯫ ꯉꯥ ꯁꯦꯝꯁꯦ꯫ ꯑꯩꯗꯤ ꯀꯣꯟꯅ, ꯑꯩꯒꯤꯗꯣ ꯑꯩ ꯍꯧꯖꯤꯛ ꯄꯨꯔꯛꯑ ꯁꯤꯖꯤꯟꯅꯔꯒ ꯀꯣꯟꯅ ꯍꯥꯏꯔꯛꯑꯒꯦ꯫ ꯌꯥꯗ꯭ꯔꯦ꯫ ꯉꯥ ꯂꯣꯏ ꯁꯦꯟꯅꯔꯦ, ꯑꯩꯅ ꯌꯦꯡ ꯂꯩꯔꯦ꯫ ꯆꯠꯇ꯭ꯔꯤꯕꯅꯤꯅ ꯀꯣꯏꯆꯦꯟ ꯆꯦꯟ ꯂꯩꯔꯦ꯫ ꯑꯩꯈꯣꯏ ꯃꯥꯒꯤ ꯕ꯭ꯂꯣꯛ ꯑꯝꯇꯪ ꯅꯝꯕꯤꯒꯦ꯫ ꯋꯥꯔꯤ ꯅꯨꯡꯉꯥꯏ ꯇꯧꯔꯤ ꯄꯥꯔꯇꯤꯁꯤꯡꯁꯦ꯫ ꯈꯨꯔꯨꯝꯕꯤꯌꯨ꯫ ꯌꯥꯏꯐꯕ ꯉꯁꯤꯗꯒꯤ ꯂꯥꯏꯅꯤꯡꯊꯧ ꯏꯄꯥꯅ ꯄꯤꯅꯕꯤꯔꯕꯅꯤ꯫ ꯏꯄꯥꯅꯤ ꯉꯁꯤ ꯐꯥꯎ ꯍꯦ ꯂꯥꯏꯒꯤ ꯏꯁꯤꯡ ꯅꯪꯕꯨꯁꯨ ꯇꯥꯏꯖꯒꯦ꯫ ꯇꯥꯏꯕꯪ ꯁꯥꯃꯨ ꯍꯛꯆꯥꯡ ꯅꯨꯡꯒꯤꯗꯤ꯫ ꯆꯥꯛ ꯆꯥꯕ ꯍꯧꯅꯈ꯭ꯔꯦ ꯐꯥꯔꯁ ꯔꯥꯎꯟꯒꯤ꯫ ꯃꯔꯤ ꯃꯇꯥ ꯂꯩꯀꯥꯏꯒꯤ ꯏꯆꯦ ꯏꯆꯟ ꯊꯕꯛ ꯌꯥꯎꯕꯤꯕ ꯃꯈꯩ ꯂꯩꯍꯧꯔꯦ꯫ ꯆꯤꯆꯦ ꯍꯣꯏ, ꯏꯕꯥꯏ ꯍꯣꯏ, ꯗꯗꯥ ꯍꯣꯏ ꯃꯆꯥ ꯉꯥꯛꯇꯅꯤ ꯆꯦꯟꯅ ꯂꯩ꯫ ꯍꯟꯗꯛ ꯁꯤꯗ꯭ꯔꯤ ꯏꯃꯥꯟꯅꯕ ꯃꯈꯩ ꯂꯥꯛꯇ꯭ꯔꯤꯀꯣ, ꯀꯣꯔꯐꯨ ꯐꯦꯡꯕꯒꯤ꯫ ꯀꯣꯔꯐꯨ ꯃꯈꯩ ꯑꯥ ꯂꯩꯔꯦ꯫ ꯑꯩ ꯁꯥꯕꯅꯁꯨ ꯂꯣꯏꯔꯦ, ꯑꯗꯨꯅ ꯐꯗꯤ ꯏꯜꯂꯦꯕꯀꯣ꯫ ꯑꯗꯨꯒ ꯑꯩꯈꯣꯏ ꯏꯅꯥꯎꯄꯥ ꯑꯃꯁꯤꯗ ꯏꯃꯥꯟꯅꯕꯁꯤꯡ ꯀꯣꯔꯐꯨ ꯐꯦꯡꯉꯤꯕꯀꯣ, ꯑꯗꯨꯒꯤ ꯆꯥꯛꯊꯥꯛ, ꯁꯣꯏꯔꯦ, ꯏꯃꯥꯟꯅꯕꯁꯤꯡ ꯀꯣꯔꯐꯨ ꯐꯦꯡꯕꯒꯤ ꯍꯩ ꯃꯍꯤ ꯀꯩꯀꯥ, ꯀꯣꯡꯀ꯭ꯋꯥ ꯀꯩꯀꯩ ꯂꯩꯕꯒꯤ ꯂꯩꯔꯛꯏꯅꯦꯕ꯫ ꯑꯗꯨ ꯊꯤꯟꯗꯕ ꯂꯥꯛꯏꯅꯦ꯫ ꯑꯗꯣ ꯃꯩꯁꯨ ꯃꯨꯠꯈ꯭ꯔꯦ, ꯇꯨꯂꯨ ꯇꯧꯔꯒ ꯏꯁꯤꯡ ꯆꯤꯡꯗꯧꯕꯗꯨꯁꯨ꯫ ꯃꯩ ꯃꯨꯠꯈ꯭ꯔꯕꯅꯤꯅ ꯑꯁꯤ ꯀꯣꯝꯗ ꯑꯣꯏꯅ ꯄꯨꯊꯔꯦꯕꯀꯣ ꯀꯣꯔꯐꯨꯁꯤꯡꯁꯦ꯫ ꯑꯗꯣ ꯋꯥꯗꯤ ꯋꯥꯅꯔꯝꯃꯅꯤ ꯃꯣꯏꯅ ꯇꯧꯕꯤꯔꯤꯁꯤꯡꯁꯦ꯫ ꯆꯠꯈ꯭ꯔꯦ꯫ ꯀꯨꯝꯃꯨꯗꯅ ꯍꯥꯏꯐꯦꯠ꯫ ꯃꯥꯏ ꯋꯥꯏ ꯑꯃ ꯄꯨꯔꯛꯑꯣ꯫ ꯕꯣꯇꯜ ꯋꯥꯏ ꯑꯃ ꯄꯨꯔꯛꯑꯣ꯫ ꯌꯥꯝꯃꯜꯂꯦꯍꯦ꯫ ꯁꯤ, ꯁꯤ, ꯈꯔ, ꯈꯔ, ꯈꯔ ꯄꯨꯔꯛꯑꯣ꯫ ꯃꯤ ꯈꯔ ꯂꯣꯏ ꯁꯨꯔꯦꯀꯣ? ꯄꯤꯖꯅꯕ ꯂꯩꯇ꯭ꯔꯦꯀꯣ? ꯄꯤꯖꯅꯕ ꯂꯩꯇ꯭ꯔꯦꯀꯣ? ꯑꯃ, ꯑꯅꯤ, ꯑꯍꯨꯝ, ꯃꯔꯤ, ꯃꯉꯥ, ꯁꯨꯔꯦ ꯃꯣꯏꯗꯤ꯫ ꯅꯤꯄꯥꯟ꯫ ꯅꯤꯄꯥꯟ, ꯅꯤꯄꯥꯟꯗꯤ ꯁꯨꯗ꯭ꯔꯦꯕꯀꯣ, ꯁꯦ, ꯃꯔꯤ ꯈꯛꯇꯪ ꯆꯥꯅ ꯂꯩꯔꯦ꯫ ꯃꯔꯤꯁꯤꯅ ꯅꯣꯏ ꯇꯪꯈꯥꯏ ꯇꯪꯈꯥꯏ ꯌꯦꯟꯅ ꯊꯛꯃꯤꯟꯅꯗꯧꯕ꯫ ꯑꯩꯒꯤꯗꯤ꯫ ꯀꯩꯅꯣ ꯅꯪ ꯑꯃꯨꯛ ꯇꯧꯔꯤ ꯐꯪꯈꯤꯒꯦ ꯍꯥꯏꯔꯣ? ꯅꯪ ꯋꯥꯕ꯭ꯔꯣ? ꯀꯩꯅꯣ ꯍꯥꯏꯁꯦ? ꯉꯁꯥꯏꯗꯤ ꯆꯦꯟ ꯆꯣꯡꯈꯤꯕ ꯑꯩꯗꯤ ꯀꯩꯝ ꯍꯥꯏꯗꯕꯤꯗꯣ, ꯑꯂꯣ꯫ ꯅꯪꯒ ꯊꯛꯁꯦ ꯌꯦꯟꯅꯔꯣ꯫ ꯑꯗꯩ ꯌꯦꯡꯉꯣꯀꯣ, ꯅꯅꯥꯎꯄꯥ ꯌꯦꯡꯉꯦ, ꯊꯛꯃꯤꯟꯅꯔꯣ꯫ ꯌꯦꯡꯉꯣ, ꯅꯪ ꯊꯛꯃꯤꯟꯅꯔꯣ꯫ ꯑꯗꯩꯗꯤ ꯀꯩꯅꯣ ꯑꯅꯤ ꯊꯛꯃꯤꯟꯅꯔꯣ꯫ ꯐꯖꯗꯦ ꯁꯤꯗꯤ, ꯀꯦꯃꯦꯔꯥꯃꯦꯟꯒꯤꯗꯤ ꯐꯪꯈꯤꯗꯔꯦ ꯁꯤꯗꯤ꯫ ꯑꯗꯩ ꯀꯅꯥ ꯀꯅꯥ ꯋꯥꯠꯂꯤ? ꯑꯗꯩꯗꯤ ꯌꯥ꯫ ꯁꯦ, ꯇꯥꯏꯃꯤꯡ ꯇꯧꯒꯦ, ꯁꯦ, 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 ꯁꯦ꯫ ꯕꯣꯇꯜꯁꯦ, ꯕꯣꯇꯜ ꯑꯩꯅ ꯍꯥꯏꯗꯣ, ꯕꯣꯇꯜ ꯀꯩꯀꯩ ꯍꯨꯟꯗꯣꯛꯑꯝꯒꯅꯨꯀꯣ꯫ ꯈꯣꯝꯖꯤꯜꯂꯣ, ꯆꯦꯔꯪꯗꯨꯗ ꯂꯣꯏ ꯍꯥꯞꯆꯤꯜꯂꯣ꯫ ꯑꯩꯈꯣꯏ ꯁꯟꯁꯦ ꯉꯁꯥꯏꯁꯨ ꯁꯖꯤꯛ ꯆꯥ ꯂꯩꯔꯝꯃꯦ, ꯋꯥꯖꯔꯕꯅꯤ ꯍꯟꯗꯛꯇꯤ, ꯃꯆꯤꯟꯖꯥꯛ ꯊꯟꯗ꯭ꯔꯕꯅꯤ ꯊꯧꯗꯣꯛ ꯃꯌꯥꯝꯁꯤꯅ꯫ ꯀꯥꯞꯄꯛꯀꯦꯁꯦ꯫ ꯃꯤꯒꯤ ꯂꯧꯕꯨꯛꯁꯤꯗ ꯑꯃꯨꯛꯀ ꯂꯣꯏ ꯍꯨꯟꯗꯣꯛꯑꯝꯕ ꯌꯥꯄꯣꯠꯇꯦ꯫ ꯀꯔꯤꯕ ꯁꯤꯗ ꯑꯩꯈꯣꯏꯁꯦꯕ? ꯅꯪ ꯄꯥꯏꯔꯨꯔꯅꯨ, ꯑꯩ ꯅꯨꯡꯉꯥꯏꯇꯦ꯫ ꯑꯩ ꯄꯥꯏꯒꯦ꯫ ꯄ꯭ꯂꯥꯁꯇꯤꯛ, ꯍꯩ ꯃꯍꯤ, ꯑꯆꯥꯄꯣꯠ꯫ ꯂꯥꯛꯄꯗꯣ꯫ ꯄꯤꯀꯞꯇꯣ ꯂꯧ ꯉꯝꯗ꯭ꯔꯕ? ꯄꯤꯀꯞ ꯂꯧ ꯉꯝꯗ꯭ꯔꯦ꯫ ꯑꯗꯣ ꯆꯥꯛꯇꯨꯁꯨ ꯂꯩꯇ꯭ꯔꯕꯅꯤꯅꯀꯣ, ꯄꯥꯛꯁꯨ ꯂꯥꯛꯇꯕꯅꯤꯅ, ꯀꯧꯕꯁꯨ ꯉꯝꯗꯕ ꯇꯧ, ꯑꯗꯣ ꯆꯥꯛꯇꯣ ꯀꯤꯅ ꯀꯤꯅ꯫ ꯅꯪ ꯉꯁꯥꯏ ꯆꯥꯛ ꯀꯧ ꯉꯝꯗꯕ꯭ꯔꯥ? ꯗꯤꯃꯤꯁꯣꯏ ꯆꯥꯛ ꯄꯨꯊꯟꯗꯦ ꯍꯥꯏꯁꯤꯗꯤ ꯅꯨꯄꯤ ꯃꯅꯥꯛꯇ ꯇꯥꯔꯨꯕꯒꯤ꯫ ꯑꯩꯅ ꯍꯥꯟꯅ ꯐꯝꯃꯤ ꯀꯩꯅꯣꯅꯦ꯫ ꯁꯣꯝꯒꯤꯁꯨ ꯂꯣꯏꯔꯦ꯫ ꯑꯩ ꯄ꯭ꯂꯥꯁꯇꯤꯛ ꯁꯤꯗ ꯍꯨꯟꯗꯣꯛꯑꯝꯕ ꯐꯠꯇꯦ, ꯅꯨꯡꯉꯥꯏꯇꯦꯅ ꯈꯣꯝꯒꯠꯂꯛꯏ꯫ ꯀꯅꯥꯅꯣ? ꯆꯦ ꯅꯥꯎꯕꯤꯔꯣ? ꯑꯩ ꯌꯥꯝ ꯐꯖꯩ ꯉꯁꯤꯗꯤ ꯑꯩ, ꯋꯥꯎ꯫ ꯅꯪꯁꯦ? ꯂꯣꯏ ꯀꯥꯟꯅꯈ꯭ꯔꯦ꯫ ꯂꯨꯄꯥ ꯑꯃ ꯄꯨꯔꯒꯅꯦ꯫ ꯋꯥꯏ꯫ ꯉꯁꯤꯗꯤ ꯑꯩꯗ ꯕꯦꯠꯅꯦ꯫ ꯀꯅꯥꯅꯣ? ꯀꯅꯥꯅꯣꯕ? ꯁꯤꯁꯦ ꯅꯨꯡꯁꯤ꯫ ꯀꯥꯈꯠꯂꯦ ꯌꯨꯝꯗ꯫ ꯁꯤ ꯂꯩꯁꯤ ꯅꯠꯇꯦꯀꯣ꯫ ꯑꯥꯒꯤ ꯃꯌꯥꯏꯒꯤ ꯁꯤꯗ꯫ ꯃꯀꯣꯛꯁꯤꯗ ꯇꯧꯔꯤꯁꯤ ꯌꯦꯡꯉꯨ꯫ ꯂꯩꯔꯝꯃꯦ ꯇꯧ꯫ ꯍꯧꯔꯟ꯫ ꯇꯤꯟ ꯆꯨꯝꯕ ꯍꯧꯔꯦ꯫ ꯑꯗꯣ ꯐꯠꯇꯦ, ꯑꯗꯨ ꯃꯅꯥꯛꯁꯤꯗ ꯐꯝꯃꯒ꯫ ꯂꯣꯏꯁꯤꯟꯕꯒꯤ, ꯁ꯭ꯋꯥꯞ ꯂꯣꯏꯁꯤꯟꯕꯒꯤ, ꯑꯗꯣ ꯉꯥꯛꯇꯪ ꯈ꯭ꯔꯕꯅꯤꯅ ꯏꯃꯥꯟꯅꯕ ꯀꯣꯜ ꯂꯤꯛ ꯐꯦꯡꯕ ꯀꯩꯀꯩ ꯃꯌꯥꯝ ꯌꯥꯅꯤ, ꯌꯥꯅꯤ, ꯌꯥꯅꯤ꯫ ꯑꯗꯨꯝ ꯇꯥꯃꯣ ꯆꯥ ꯑꯃ ꯍꯣꯠꯂꯦ꯫ ꯕꯖꯥꯔꯅꯤ꯫ ꯅꯪ ꯉꯁꯥꯏ ꯐꯣꯇꯣ ꯀꯥꯞꯄ ꯌꯥꯎꯗꯣꯏ ꯅꯠꯇ꯭ꯔꯥ, ꯍꯥ? ꯅꯞꯄꯕ꯭ꯔꯥ? ꯑꯗꯨꯅ ꯅꯪ ꯃꯌꯥꯝ ꯀꯥꯞꯃꯤꯟꯅꯕꯗꯨꯗ ꯌꯥꯎꯗꯣꯏꯗ, ꯑꯗꯨꯒꯤꯅꯦ ꯑꯩꯅ ꯐꯨꯗꯣꯏꯁꯦ ꯍꯧꯖꯤꯛ꯫ ꯄꯤꯔꯤꯕ ꯃꯌꯥꯝꯁꯦ꯫ ꯍꯥꯎ, ꯍꯥꯎ꯫ ꯁꯣꯝꯗꯁꯨ ꯃꯪꯒꯣꯟꯗꯁꯨ ꯂꯩꯔꯦ꯫ ꯑꯩꯒ ꯈꯔ ꯊꯨꯅ ꯌꯦꯟꯗꯦ꯫ ꯑꯩꯒ ꯊꯨꯅ ꯌꯦꯟꯗꯤꯌꯦ꯫